ꯁꯦꯟꯇꯔꯗ ꯄꯥꯜꯂꯤꯕ ꯁꯔꯀꯥꯔ, ꯃꯔꯨꯑꯣꯏꯅ ꯃꯅꯤꯄꯨꯔꯗ ꯄꯥꯜꯂꯤꯕ ꯁ꯭ꯇꯦꯠ ꯒꯚꯔꯟꯃꯦꯟꯠꯁꯦ ꯑꯥꯏꯟ ꯂꯣ ꯆꯠꯄꯒꯤ ꯋꯥ ꯂꯩꯇ꯭ꯔꯦ꯫ ꯅꯝꯐꯨꯗ ꯁꯥꯁꯣꯟ ꯇꯧꯒꯅꯤ, ꯁꯔꯀꯥꯔꯒꯤ ꯃꯥꯌꯣꯛꯇ ꯍꯦꯛ ꯉꯥꯡꯉꯛꯑꯒꯗꯤ ꯁꯦꯀ꯭ꯌꯨꯔꯤꯇꯤ ꯐꯣꯔꯁ ꯊꯥꯖꯔꯒ ꯅꯩꯒꯗꯕꯅꯤ, ꯑꯃꯨꯛ ꯍꯟꯅ ꯉꯥꯡꯕ ꯉꯝꯗꯅꯕ, ꯑꯃꯨꯛ ꯍꯟꯅ ꯍꯧꯒꯠꯂꯛꯄ ꯉꯝꯗꯅꯕ, ꯑꯃꯨꯛ ꯍꯟꯅ ꯉꯥꯡꯕ ꯉꯝꯗꯅꯕ ꯇꯧꯔꯤꯕ ꯆꯠꯊꯔꯤꯕ ꯃꯌꯥꯝ ꯄꯨꯝꯅꯃꯛꯁꯦ ꯁꯪꯕꯤꯙꯥꯟꯒꯤ ꯄ꯭ꯔꯣꯕꯤꯖꯟꯒꯤ ꯃꯥꯌꯣꯛꯇ ꯇꯧꯕꯅꯤ, ꯗꯤꯛꯇꯦꯇꯔꯒꯤ ꯁꯥꯁꯟꯅꯦꯕ꯫ ꯚꯥꯔꯠ ꯑꯁꯤ ꯃꯌꯥꯝꯅ ꯍꯦꯟꯅ ꯈꯪꯕꯤꯔꯦ, ꯃꯗꯨꯗꯤ ꯆꯍꯤ ꯆꯥ ꯀꯌꯥ ꯍꯥꯏꯕ ꯇꯥꯔꯦ, ꯃꯇꯝ ꯁꯥꯡꯅ ꯕ꯭ꯔꯤꯇꯤꯁꯀꯤ ꯂꯣꯏꯂꯝ ꯁꯥꯁꯟ, ꯆꯍꯤ 200 ꯍꯦꯟꯅ ꯂꯣꯏꯂꯝ ꯁꯥꯁꯟ ꯇꯧꯔꯝꯂꯕ ꯃꯇꯨꯡꯗ, ꯑꯩꯈꯣꯏ ꯂꯩꯈꯤꯗ꯭ꯔꯕ ꯂꯥꯏ ꯑꯣꯏꯈ꯭ꯔꯕ ꯃꯍꯥꯄꯨꯔꯨꯁꯁꯤꯡ ꯃꯌꯥꯝ ꯑꯃ, ꯃꯔꯨꯑꯣꯏꯅ ꯃꯁꯤ ꯍꯥꯏꯔꯒꯗꯤ ꯑꯇꯩ ꯑꯇꯩ ꯄꯣꯂꯤꯇꯤꯀꯦꯜ ꯄꯥꯔꯇꯤꯁꯤꯡ, ꯃꯔꯨꯑꯣꯏꯅ ꯍꯧꯖꯤꯛ ꯁꯥꯁꯟ ꯇꯧꯔꯤꯕ ꯁꯦꯟꯇꯔꯗ NDA ꯑꯃꯁꯨꯡ ꯃꯅꯤꯄꯨꯔꯗ ꯁꯥꯁꯟ ꯇꯧꯔꯤꯕ BJPꯒꯤ ꯄꯥꯔꯇꯤꯁꯤꯡꯁꯤꯅꯗꯤ ꯈꯔ ꯃꯣꯏꯗꯤ ꯏꯍꯩ ꯍꯩꯅꯗꯕ ꯍꯥꯏꯕ ꯇꯥꯔꯦ꯫ ꯃꯇꯝꯗꯨꯒꯤ ꯀꯣꯡꯒ꯭ꯔꯦꯁ ꯄꯥꯔꯇꯤꯒꯤ ꯂꯨꯆꯤꯡꯕ ꯃꯍꯥꯄꯨꯔꯨꯁꯁꯤꯡ, ꯂꯥꯏ ꯑꯣꯏꯈ꯭ꯔꯕ ꯃꯍꯥꯠꯃꯥ ꯒꯥꯟꯙꯤꯒꯨꯝꯕ, ꯑꯗꯨꯒ ꯑꯇꯩ ꯑꯇꯩ ꯄꯟꯗꯤꯠ ꯖꯋꯥꯍꯔꯂꯥꯜ ꯅꯦꯍꯔꯨ, ꯁꯔꯗꯥꯔ ꯚꯜꯂꯚꯚꯥꯏ ꯄꯇꯦꯜ, ꯃꯧꯂꯥꯅꯥ ꯑꯕꯗꯨꯜ ꯀꯂꯥꯝ ꯑꯖꯥꯗꯅꯆꯤꯡꯕ ꯐ꯭ꯔꯤꯗꯝ ꯐꯥꯏꯇꯔ ꯀꯌꯥꯅ ꯚꯥꯔꯠ ꯑꯁꯤ ꯅꯤꯡꯈꯥ ꯇꯝꯅꯅꯕ ꯍꯣꯠꯅꯕꯗ ꯃꯄꯨꯟꯁꯤꯐꯥꯎ ꯀꯠꯊꯣꯛꯄ ꯆꯍꯤ ꯀꯌꯥ, 10,000, ꯆꯍꯤ 10 ꯍꯦꯟꯅ ꯖꯦꯜꯗ ꯂꯩꯕ ꯀꯌꯥ ꯑꯃ ꯍꯣꯠꯅꯔꯕ ꯃꯇꯨꯡꯗ ꯚꯥꯔꯠꯁꯤ ꯅꯤꯡꯈꯥ ꯇꯝꯕ ꯐꯪꯉꯦ꯫ ꯕ꯭ꯔꯤꯇꯤꯁꯀꯤ ꯂꯣꯏꯂꯝ ꯁꯥꯁꯟ ꯂꯣꯏꯈ꯭ꯔꯦ꯫ ꯕ꯭ꯔꯤꯇꯤꯁꯀꯤ ꯂꯣꯏꯂꯝ ꯁꯥꯁꯟ ꯂꯣꯏꯈ꯭ꯔꯕ ꯃꯇꯨꯡꯗ ꯚꯥꯔꯠ ꯑꯁꯤ ꯅꯤꯡꯈꯥ ꯇꯝꯕ ꯔꯤꯄꯕ꯭ꯂꯤꯛ ꯑꯃ ꯑꯣꯏꯅ ꯉꯁꯥꯏ ꯑꯩꯈꯣꯏꯒꯤ ꯂꯤꯗꯔ ꯑꯣꯐ the opposition ꯄꯥꯔꯂꯤꯌꯥꯃꯦꯟꯠꯀꯤ ꯁ꯭ꯔꯤ ꯔꯥꯍꯨꯜ ꯒꯥꯟꯙꯤꯖꯤꯅ ꯌꯨꯅꯤꯌꯟ ꯑꯣꯐ ꯏꯟꯗꯤꯌꯥ ꯍꯥꯏꯕꯗꯤ ꯃꯌꯥꯝꯅꯁꯨ ꯍꯤꯁꯇꯣꯔꯤꯌꯟꯁꯤꯡ ꯀꯔꯤ ꯀꯔꯤ ꯃꯌꯥꯝ ꯐꯖꯅ ꯈꯪꯕꯤꯔꯦ꯫ ꯚꯥꯔꯠ ꯑꯁꯤ ꯅꯤꯡꯊꯧꯅ ꯁꯥꯁꯟ ꯇꯧꯔꯝꯕ ꯇꯣꯉꯥꯟ ꯇꯣꯉꯥꯟꯕ ꯂꯩꯄꯥꯛ ꯍꯥꯏꯕ ꯇꯥꯔꯦ, ꯅꯤꯡꯈꯥ ꯇꯝꯕ ꯑꯗꯨꯒꯨꯝꯕ ꯂꯩꯄꯥꯛ 500 ꯍꯦꯟꯕꯁꯦ ꯑꯃꯨꯛ ꯍꯟꯅ ꯔꯤꯌꯨꯅꯤꯌꯟ ꯇꯧꯔꯒ ꯃꯗꯨꯗ ꯃꯅꯤꯄꯨꯔꯁꯤꯁꯨ ꯌꯥꯎꯔꯤꯕꯅꯤ꯫ ꯄꯨꯟꯁꯤꯜꯂꯒ ꯔꯤꯌꯨꯅꯤꯌꯟ ꯇꯧꯔꯒ ꯁ꯭ꯇꯦꯠ ꯃꯌꯥꯝꯁꯤꯡ, ꯉꯁꯤꯒꯤ ꯁ꯭ꯇꯦꯠ ꯃꯌꯥꯝꯁꯤꯡꯁꯤꯅ ꯄꯨꯟꯁꯤꯜꯂꯒ ꯁꯦꯝꯕ ꯑꯗꯨꯒꯨꯝꯕ ꯚꯥꯔꯠ ꯑꯃꯅꯤ ꯍꯥꯏꯕꯁꯤ ꯃꯌꯥꯝ ꯈꯪꯕꯤꯔꯦ꯫ ꯃꯗꯨꯒꯤ ꯆꯠꯅ ꯄꯊꯥꯞ ꯍꯥꯏꯕ ꯇꯥꯔꯦ, ꯁꯪꯕꯤꯙꯥꯟꯁꯤ ꯇꯧꯒꯗꯕ, ꯇꯧꯔꯣꯏꯗꯧꯕ꯫ ꯑꯗꯣ ꯚꯥꯔꯠ ꯑꯁꯤꯗꯤ ꯃꯌꯥꯝ ꯅꯤꯡꯁꯤꯡꯕꯤꯔꯤꯕ ꯃꯌꯥꯝꯁꯦ ꯍꯦꯟꯅ ꯈꯪꯕꯤꯔꯦ꯫ ꯖꯥꯇꯤ ꯃꯈꯜ ꯁꯨꯅ ꯂꯩꯕ, ꯇꯣꯉꯥꯟ ꯇꯣꯉꯥꯟꯕ ꯂꯣꯟ ꯀꯌꯥ ꯂꯣꯟꯕ ꯑꯗꯨꯒꯨꯝꯕ ꯚꯥꯔꯠ ꯑꯃꯅꯤꯅ, ꯃꯇꯝꯗꯨꯒꯤ ꯁꯪꯕꯤꯙꯥꯟ ꯏꯕ ꯍꯥꯏ, ꯏꯕꯤꯔꯝꯕ ꯃꯗꯨꯒꯤ ꯃꯔꯨꯑꯣꯏꯕ ꯊꯧꯗꯥꯡ ꯂꯧꯕꯤꯔꯝꯕ ꯗꯥꯛꯇꯔ B.R. Ambedkar, ꯃꯥꯅ ꯆꯤꯌꯥꯔꯃꯦꯟ ꯑꯣꯏꯔꯒ ꯗ꯭ꯔꯥꯐꯇꯤꯡ ꯀꯃꯤꯇꯤ ꯑꯃ ꯁꯦꯝꯃꯒ, ꯃꯥꯅ ꯆꯤꯌꯥꯔꯃꯦꯟ ꯑꯣꯏꯔꯒ ꯁꯦꯝꯕꯤꯔꯝꯕ ꯁꯪꯕꯤꯙꯥꯟ ꯑꯁꯤ ꯁꯦꯝꯂꯕ ꯃꯇꯨꯡꯗ ꯃꯌꯥꯝ ꯍꯦꯟꯅ ꯈꯪꯕꯤꯔꯦ, ꯃꯇꯝꯗꯨꯒꯤ ꯀꯣꯟꯁꯇꯤꯇ꯭ꯌꯨꯑꯦꯟ ꯑꯦꯁꯦꯝꯕ꯭ꯂꯤꯗ ꯄꯨꯊꯣꯛꯑꯒ ꯀꯌꯥꯔꯛ ꯍꯟꯅ ꯅꯩꯅꯔꯒ, ꯚꯥꯔꯠꯁꯤꯗꯤ ꯂꯣꯟ ꯀꯌꯥ ꯂꯣꯟꯕ, ꯃꯥꯅ ꯃꯥꯅ ꯊꯥꯖꯖꯕ ꯙꯔꯃ, ꯇꯣꯉꯥꯟ ꯇꯣꯉꯥꯟꯕ ꯙꯔꯃ ꯀꯌꯥ ꯆꯠꯄ ꯑꯗꯨꯒꯨꯝꯕ ꯂꯩꯕ ꯚꯥꯔꯠꯅꯤꯅ, ꯚꯥꯔꯠ ꯑꯁꯤ ꯃꯇꯧ ꯀꯃꯥꯏꯅ ꯑꯩꯈꯣꯏꯁꯤ ꯍꯌꯦꯡ ꯇꯨꯡꯗ ꯖꯦꯅꯦꯔꯦꯁꯟꯁ ꯇꯨ ꯀꯝ ꯂꯥꯛꯄ ꯃꯇꯝꯗ ꯐꯥꯎꯕ ꯚꯥꯔꯠꯇ ꯂꯩꯔꯤꯕ ꯑꯩꯈꯣꯏ ꯈꯨꯗꯤꯡꯃꯛꯁꯦ ꯚꯥꯔꯠ ꯑꯁꯤ ꯑꯩꯈꯣꯏꯒꯤꯅꯤ ꯍꯥꯏꯕꯁꯦ, ꯑꯩꯒꯤ ꯂꯩꯕꯥꯛꯅꯤ ꯍꯥꯏꯕꯁꯦ ꯏꯔꯩꯕꯥꯛꯀꯤꯗꯃꯛꯇꯗ ꯀꯠꯊꯣꯛꯄ ꯉꯝꯅꯅꯕ, ꯃꯗꯨꯒꯤ ꯁꯦꯟꯁ ꯑꯣꯐ ꯕꯤꯂꯣꯡꯒꯤꯡꯅꯦꯁ, ꯑꯗꯨꯒ ꯚꯥꯔꯠꯀꯤ ꯏꯟꯇꯤꯒ꯭ꯔꯤꯇꯤꯗ ꯁꯤꯡꯅꯔꯛꯄꯁꯦ ꯀꯔꯤꯒꯨꯝꯕ ꯃꯈꯜ ꯑꯃꯗꯒꯤ ꯁꯤꯡꯅꯔꯛꯄ, maybe within India or outside India, ꯄ꯭ꯔꯤꯊꯤꯕꯤꯒꯤ ꯁꯨꯄꯔ ꯄꯥꯋꯔꯅ ꯐꯥꯎꯗ ꯁꯤꯡꯅꯔꯛꯄ ꯃꯇꯝꯗ ꯑꯩꯈꯣꯏ ꯏꯔꯩꯕꯥꯛꯀꯤꯗꯃꯛꯇ ꯀꯠꯊꯣꯛꯄ ꯉꯝꯅꯅꯕ ꯂꯥꯛꯀꯗꯧꯔꯤꯕ ꯑꯩꯈꯣꯏ ꯇꯨꯡꯗ ꯍꯧꯔꯛꯄ ꯃꯤꯍꯧꯔꯣꯜ ꯈꯨꯗꯤꯡꯃꯛꯁꯤ ꯁꯦꯟꯁ ꯑꯣꯐ ꯕꯤꯂꯣꯡꯒꯤꯡꯅꯦꯁꯁꯤ ꯂꯩꯅꯅꯕ ꯁꯪꯕꯤꯙꯥꯟꯁꯤ ꯀꯃꯥꯏꯅ ꯇꯧꯅ ꯁꯦꯝꯁꯤꯒꯦ ꯍꯥꯏꯕꯁꯦ ꯁꯪꯕꯤꯙꯥꯟꯁꯤ ꯆꯠꯅꯕ ꯍꯧꯈꯤꯕ 1949ꯗꯒꯤ ꯃꯌꯥꯝꯅ ꯈꯪꯕꯤꯔꯦ꯫ ꯉꯁꯤꯗꯤ ꯆꯍꯤ 75 ꯃꯄꯨꯡ ꯐꯥꯔꯦ꯫ to confirmation, ꯕ꯭ꯔꯤꯇꯤꯁꯅ ꯚꯥꯔꯠꯁꯤ ꯊꯥꯗꯣꯛꯑꯝꯗꯥꯏꯗ ꯍꯧꯖꯤꯛꯁꯨ ꯌꯦꯡꯉꯤ ꯍꯥꯏ꯫ ꯃꯔꯝꯗꯤ ꯚꯥꯔꯠ ꯑꯁꯤꯕꯨ ꯆꯍꯤ ꯁꯥꯡꯅ ꯑꯄꯨꯟꯕ ꯚꯥꯔꯠ ꯑꯃꯅꯤ ꯍꯥꯏꯕꯁꯦ ꯂꯩꯕ ꯉꯝꯒꯗ꯭ꯔꯥ? ꯀꯔꯤꯅꯣ ꯍꯥꯏꯕꯕꯨ ꯃꯣꯏꯅ ꯊꯥꯖꯕꯁꯦ, ꯇꯣꯉꯥꯟꯕ ꯙꯔꯃ ꯆꯠꯄ, ꯁꯤꯗꯩꯗ ꯍꯤꯟꯗꯨ, ꯃꯨꯁꯂꯤꯝ, ꯁꯤꯈ, ꯏꯁꯥꯏ, ꯈ꯭ꯔꯤꯁꯇꯤꯌꯥꯟꯅꯆꯤꯡꯕ ꯂꯩꯔꯤꯕ ꯃꯌꯥꯝꯁꯤꯒꯤ ꯋꯥꯈꯜ ꯇꯣꯉꯥꯟ ꯇꯣꯉꯥꯟꯕ, ꯃꯥꯒꯤ ꯃꯥꯒꯤ ꯙꯔꯃꯗ ꯍꯦꯟꯅ ꯀꯩꯅꯣ ꯇꯧꯗꯅ ꯂꯨꯞꯁꯤꯟꯕꯒꯤꯅ ꯍꯦꯟꯅ ꯀꯝꯃꯨꯅꯦꯜ ꯂꯥꯛꯄ꯫ ꯑꯗꯨꯗꯤ ꯚꯥꯔꯠꯁꯤꯗꯤ ꯅꯣꯡꯃꯗꯤ ꯆꯍꯤ 100 ꯁꯨꯗ꯭ꯔꯤꯉꯩꯗ ꯀꯥꯏꯔꯛꯑꯒꯗꯕꯅꯤ ꯀꯥꯏꯅ ꯃꯇꯝꯗꯨꯒꯤ ꯕ꯭ꯔꯤꯇꯤꯁꯅ ꯈꯟꯈꯤꯕ ꯂꯩ ꯀꯥꯏꯅ ꯍꯥꯏꯅꯩ꯫ ꯑꯗꯨꯕꯨ ꯑꯩꯈꯣꯏꯒꯤ ꯁꯪꯕꯤꯙꯥꯟ ꯁꯦꯝꯕꯤꯔꯝꯕ, ꯑꯩꯈꯣꯏꯒꯤ ꯁꯪꯕꯤꯙꯥꯟꯁꯦ ꯚꯥꯔꯠꯀꯤ ꯅꯥꯒꯔꯤꯛꯇ ꯁꯤꯟꯅꯕꯤꯔꯝꯕ ꯍꯥꯏꯕ ꯇꯥꯔꯦ꯫ ꯑꯗꯨꯒꯨꯝꯕ ꯃꯍꯥꯄꯨꯔꯨꯁꯁꯤꯡꯅ ꯃꯗꯨꯒꯤ ꯏꯁꯦꯟꯁ ꯀꯃꯥꯏꯅ ꯇꯧꯔꯒ ꯀꯩꯅꯣ ꯇꯧꯒꯗꯒꯦ ꯍꯥꯏꯕꯁꯦ ꯚꯥꯔꯠꯀꯤ ꯁꯪꯕꯤꯙꯥꯟ, ꯚꯥꯔꯠꯇ ꯂꯩꯔꯤꯕ ꯅꯥꯒꯔꯤꯛ ꯈꯨꯗꯤꯡꯃꯛꯁꯦ ꯑꯩꯈꯣꯏ ꯁꯦꯀꯨꯂꯔ ꯀꯟꯇ꯭ꯔꯤ ꯑꯃ ꯑꯣꯏꯒꯗꯕꯅꯤ ꯍꯥꯏꯕꯁꯦ꯫ ꯙꯔꯃꯗ ꯃꯤꯆꯪ ꯃꯤꯈꯥꯏ ꯅꯥꯏꯕ ꯌꯥꯔꯣꯏ꯫ ꯃꯁꯤꯡ ꯌꯥꯝꯕ ꯀꯥꯡꯕꯨꯅ ꯃꯁꯤꯡ ꯌꯥꯝꯗꯕꯗ, ꯁꯤ ꯑꯦꯛꯖꯥꯝꯄꯜꯗ ꯍꯤꯟꯗꯨꯅ ꯃꯁꯤꯡ ꯌꯥꯝꯃꯤ, ꯍꯤꯟꯗꯨꯅ ꯗꯣꯃꯤꯅꯦꯠ ꯇꯧꯔꯒ ꯃꯁꯤꯡ ꯌꯥꯝꯗꯕ ꯃꯥꯏꯅꯣꯔꯤꯇꯤ, ꯃꯦꯕꯤ ꯃꯨꯁꯂꯤꯝ, ꯏꯁꯂꯥꯝ ꯙꯔꯃ ꯊꯥꯖꯕ ꯆꯠꯆꯕ ꯃꯤ ꯑꯣꯏꯕ ꯌꯥꯏ, ꯈ꯭ꯔꯤꯁꯇꯤꯌꯥꯟ ꯙꯔꯃ ꯆꯠꯆꯕ ꯑꯣꯏꯕ ꯌꯥꯏ꯫ ꯁꯤꯗꯩꯗ ꯃꯣꯏꯅ ꯍꯟꯊꯅ ꯌꯦꯡꯕ ꯍꯥꯏꯕ ꯇꯥꯔꯦ꯫ ꯁꯝꯅ ꯍꯥꯏꯔꯕꯗꯤ ꯁꯄ꯭ꯔꯦꯁ ꯇꯧꯕ ꯌꯥꯔꯣꯏ, ꯍꯟꯊꯅ ꯌꯦꯡꯕ ꯌꯥꯔꯣꯏ ꯁꯤꯅꯤ꯫ ꯑꯩꯈꯣꯏ ꯈꯨꯗꯤꯡꯃꯛ ꯑꯃꯒ ꯑꯃꯒ ꯕꯦꯕꯥꯔ ꯇꯧꯅꯅ ꯑꯩꯈꯣꯏ ꯈꯨꯗꯤꯡꯃꯛ ꯑꯩꯈꯣꯏ ꯚꯥꯔꯠ ꯑꯁꯤ ꯑꯩꯈꯣꯏꯒꯤꯅꯤ ꯍꯥꯏꯅ ꯈꯜꯍꯟꯕ ꯇꯥꯏ꯫ ꯌꯥꯝ ꯁꯝꯅ ꯍꯥꯏꯖꯔꯕꯗ, ꯑꯩꯅ ꯆꯠꯅꯤꯡ ꯆꯠꯅꯤꯡꯕ ꯙꯔꯃ ꯆꯠꯆꯕ, ꯑꯩ ꯍꯤꯟꯗꯨ ꯄꯥꯝꯃꯤ, ꯍꯤꯟꯗꯨ ꯆꯠꯄ ꯌꯥꯏ, ꯏꯁꯂꯥꯝ ꯙꯔꯃ ꯆꯠꯄ, ꯏꯁꯂꯥꯝ ꯙꯔꯃ ꯆꯠꯄ ꯌꯥꯏ, ꯈ꯭ꯔꯤꯁꯇꯤꯌꯥꯟ ꯆꯠꯄ, ꯈ꯭ꯔꯤꯁꯇꯤꯌꯥꯟ ꯆꯠꯄ ꯌꯥꯏ꯫ ꯑꯗꯨ ꯆꯠꯂꯤꯕ ꯑꯩꯈꯣꯏ ꯈꯨꯗꯤꯡꯃꯛꯅ, ꯐꯣꯔ ꯑꯦꯛꯖꯥꯝꯄꯜ, ꯑꯩꯁꯤ ꯍꯤꯟꯗꯨ ꯙꯔꯃ ꯆꯠꯂꯦ, ꯍꯤꯟꯗꯨ ꯙꯔꯃꯒꯤ ꯑꯩꯈꯣꯏꯒꯤ ꯁꯪꯕꯤꯙꯥꯟꯁꯦ ꯑꯩꯒꯤ ꯒꯤꯇꯥꯅꯤ ꯍꯥꯏꯕ ꯍꯥꯏꯅ ꯈꯟꯕ ꯉꯝꯕ ꯇꯥꯏ꯫ ꯑꯗꯨ ꯏꯁꯂꯥꯝ ꯙꯔꯃ ꯆꯠꯂꯤꯕ ꯏꯆꯤꯟ ꯏꯅꯥꯎꯁꯤꯡꯁꯤꯅ ꯁꯪꯕꯤꯙꯥꯟꯁꯤ ꯑꯩꯈꯣꯏꯒꯤ ꯈꯨꯟꯗꯥꯅꯤ꯫ ꯈ꯭ꯔꯤꯁꯇꯤꯌꯥꯟ ꯙꯔꯃ ꯆꯠꯂꯤꯕ ꯑꯩꯈꯣꯏ ꯏꯆꯤꯟ ꯏꯅꯥꯎ ꯈꯨꯗꯤꯡꯃꯛꯅ, ꯏꯟꯗꯤꯌꯥꯗ ꯂꯩꯕ ꯅꯥꯒꯔꯤꯛ ꯈꯨꯗꯤꯡꯃꯛꯅ ꯃꯁꯤ ꯑꯩꯒꯤ ꯕꯥꯏꯕꯜꯅꯤ ꯍꯥꯏꯕꯗꯣ, ꯃꯗꯨꯒꯤ ꯁꯦꯟꯁ ꯑꯣꯐ ꯕꯤꯂꯣꯡꯒꯤꯡꯅꯦꯁ ꯃꯗꯨ ꯐꯤꯜ ꯇꯧꯔꯕ ꯃꯇꯝꯗ, ꯑꯗꯨꯒꯤ ꯃꯊꯛꯇ ꯑꯩꯈꯣꯏ ꯍꯦꯟꯅ ꯈꯔ ꯁꯣꯠꯊꯅ ꯍꯟꯊꯅ ꯂꯩꯕꯁꯦ ꯀꯃꯥꯏꯅ ꯇꯧꯔꯒ ꯄꯨꯂꯞ ꯇꯧꯔꯒ ꯆꯤꯡꯈꯠꯂꯛꯀꯅꯤ? ꯑꯗꯨꯒ ꯏꯀ꯭ꯋꯦꯂꯤꯇꯤ ꯍꯥꯏꯕ ꯇꯥꯔꯦ, ꯑꯩꯈꯣꯏꯒꯤ ꯁꯃꯥꯖꯁꯤꯗ ꯀꯃꯥꯏꯅ ꯇꯧꯔꯒ ꯁꯦꯟ ꯊꯨꯝꯒꯤ, ꯏꯀꯣꯅꯣꯃꯤꯒꯤ ꯑꯣꯄꯣꯔꯆꯨꯅꯤꯇꯤꯗ ꯑꯣꯏꯔꯣ, ꯑꯣꯔ ꯁꯣꯁꯤꯌꯦꯜ ꯐꯦꯕ꯭ꯔꯤꯛꯇ ꯑꯣꯏꯔꯣ, ꯑꯣꯔ ꯙꯔꯃꯗ ꯑꯣꯏꯔꯣ, ꯃꯗꯣꯝꯗ ꯌꯦꯡꯉꯒ ꯑꯩꯈꯣꯏ ꯆꯠꯄ ꯌꯥꯔꯣꯏ꯫ ꯑꯗꯨꯅ ꯑꯩꯈꯣꯏ ꯁꯦꯟꯁ ꯑꯣꯐ ꯕꯤꯂꯣꯡꯒꯤꯡꯅꯦꯁ, ꯁꯦꯟꯁ ꯑꯣꯐ ꯏꯀ꯭ꯋꯦꯂꯤꯇꯤꯁꯦ ꯑꯩꯈꯣꯏ ꯀꯃꯥꯏꯅ ꯇꯧꯅ ꯄꯨꯔꯛꯀꯗꯒꯦ ꯍꯥꯏꯕꯁꯦ, ꯃꯗꯨꯅꯦꯕ ꯁꯪꯕꯤꯙꯥꯟꯗ ꯑꯩꯈꯣꯏ ꯁꯤꯗ ꯌꯥꯎꯔꯤꯕꯁꯦ꯫ ꯌꯦꯁ, ꯃꯇꯝ ꯃꯇꯝꯒꯤ ꯃꯇꯨꯡ ꯏꯟꯅ ꯑꯗꯨꯝ ꯗꯔꯀꯥꯔ ꯂꯥꯛꯄ ꯀꯥꯟꯗ ꯃꯦꯕꯤ ꯔꯤꯖꯔꯚꯦꯁꯟꯒꯤ ꯑꯣꯏꯕ ꯌꯥꯏ, ꯑꯃꯒꯤ ꯑꯣꯏꯕ ꯌꯥꯏ, ꯑꯃꯒꯤ ꯑꯣꯏꯕ ꯌꯥꯏ꯫ ꯑꯗꯨ ꯁꯪꯕꯤꯙꯥꯟ ꯁꯦꯝꯗꯣꯛꯄ, ꯀꯣꯟꯁꯇꯤꯇ꯭ꯌꯨꯁꯟ ꯑꯦꯃꯦꯟꯃꯦꯟꯁꯤ ꯃꯇꯝ ꯃꯇꯝꯒꯤ ꯗꯔꯀꯥꯔ ꯂꯥꯛꯀꯥꯟꯗ ꯁꯦꯝꯗꯣꯛꯑꯦ꯫ ꯑꯗꯨꯅꯅꯤ ꯁꯪꯕꯤꯙꯥꯟꯁꯤ ꯃꯊꯪ ꯃꯊꯪ ꯁꯦꯝꯗꯣꯔꯛꯄꯗꯁꯨ ꯚꯣꯂꯨꯝꯁꯤ ꯈꯔ ꯆꯥꯎꯈꯠꯂꯛꯄ, ꯑꯗꯨꯒ ꯚꯥꯔꯠꯇ ꯂꯩꯕ ꯇꯣꯉꯥꯟ ꯇꯣꯉꯥꯟꯕ ꯑꯩꯈꯣꯏ ꯀꯝꯃꯨꯅꯤꯇꯤ, ꯖꯥꯇꯤ, ꯑꯩꯈꯣꯏ ꯄꯨꯝꯅꯃꯛꯁꯤ ꯄꯨꯂꯞ ꯂꯩꯕ ꯌꯥꯅꯅꯕ ꯍꯥꯏꯅ ꯁꯦꯀꯨꯂꯔ ꯀꯟꯇ꯭ꯔꯤ ꯑꯃ ꯑꯣꯏꯅꯅꯕ ꯍꯣꯠꯅꯕꯗ ꯃꯗꯨꯒꯤ ꯁꯪꯕꯤꯙꯥꯟꯗ ꯑꯥꯔꯇꯤꯀꯜ ꯃꯌꯥꯝ ꯑꯃ, ꯄ꯭ꯔꯣꯚꯤꯖꯟ ꯃꯌꯥꯝ ꯑꯃ ꯃꯇꯝ ꯃꯇꯝꯒꯤ ꯁꯦꯝꯃꯛꯄꯗꯨꯅꯅꯦꯕ꯫ ꯄ꯭ꯔꯤꯊꯤꯕꯤꯗ ꯈ꯭ꯋꯥꯏꯗꯒꯤ ꯂꯣꯡꯒꯦꯁ ꯀꯣꯟꯁꯇꯤꯇ꯭ꯌꯨꯁꯟꯅꯤ ꯍꯥꯏꯅ ꯉꯁꯤ ꯐꯥꯎꯗ ꯄ꯭ꯔꯤꯊꯤꯕꯤꯒꯤ ꯃꯤ ꯈꯨꯗꯤꯡꯃꯛꯅ, ꯀꯅꯥꯒꯨꯝꯕ ꯂꯩꯕꯥꯛ ꯈꯔꯗꯗꯤ ꯁꯪꯕꯤꯙꯥꯟꯁꯤ ꯄꯦꯔꯦꯒ꯭ꯔꯥꯐ ꯈꯔꯗ ꯇꯧꯔꯒ, ꯆꯦꯅꯥ ꯈꯔꯗ ꯇꯧꯔꯒ, "ꯑꯩꯈꯣꯏꯗꯤ ꯈ꯭ꯔꯤꯁꯇꯤꯌꯥꯟ ꯀꯟꯇ꯭ꯔꯤꯅꯤ, ꯏꯁꯂꯥꯝ ꯀꯟꯇ꯭ꯔꯤꯅꯤ" ꯍꯥꯏꯅ ꯇꯧꯔꯒ, ꯀꯅꯥꯒꯨꯝꯕ ꯂꯩꯕꯥꯛ ꯈꯔꯗꯗꯤ ꯁꯪꯕꯤꯙꯥꯟꯁꯤ ꯑꯗꯨꯝ ꯄꯦꯖ ꯑꯃ ꯑꯅꯤꯗ ꯇꯧꯔꯒ ꯑꯗꯨꯝ ꯇꯧꯕꯁꯨ, ꯃꯣꯏꯗꯗꯤ ꯑꯗꯨꯝ ꯁꯨꯄ꯭ꯔꯤꯃꯦꯁꯤ ꯍꯥꯏꯕ ꯇꯥꯔꯦ꯫ ꯑꯗꯨ ꯇꯧꯔꯒ ꯍꯦꯛ ꯈꯣꯠꯇ ꯅꯣꯏ ꯑꯇꯩ ꯑꯝꯇ ꯍꯥꯏꯒꯠꯂꯛꯄ ꯌꯥꯔꯣꯏ, ꯀꯩꯅꯣ ꯇꯧꯕ ꯌꯥꯔꯣꯏ ꯍꯥꯏꯔꯒ, ꯁꯝꯅ ꯍꯥꯏꯔꯗꯤ, ꯗꯤꯛꯇꯦꯇꯔꯒꯤ ꯇꯥꯏꯞꯇ ꯁꯥꯁꯣꯟ ꯇꯧꯕ ꯂꯩꯕꯥꯛ ꯀꯌꯥ ꯑꯃꯁꯨ ꯂꯩꯕꯅꯤ꯫ ꯑꯗꯨꯅ ꯑꯩꯈꯣꯏ ꯉꯁꯤꯗꯤ ꯑꯩꯈꯣꯏꯒꯤ ꯅꯤꯡꯈꯥ ꯇꯝꯕ ꯂꯩꯕꯥꯛꯇꯨꯅ ꯁ꯭ꯋꯔꯥꯖ ꯐꯪꯂꯕ ꯍꯥꯏꯕ ꯇꯥꯔꯦꯅꯦ꯫ ꯚꯥꯔꯠꯁꯤꯗꯩꯗ ꯑꯩꯈꯣꯏꯒꯤ ꯅꯤꯡꯈꯥ ꯇꯝꯅꯅꯕ ꯍꯣꯠꯅꯕꯤꯔꯝꯕ, ꯑꯗꯒꯤ ꯅꯤꯡꯈꯥ ꯇꯝꯂꯕ ꯃꯇꯨꯡꯗ ꯑꯩꯈꯣꯏꯒꯤ ꯀꯣꯟꯁꯇꯤꯇ꯭ꯌꯨꯁꯟꯁꯤ ꯑꯩꯈꯣꯏ ꯈꯨꯗꯤꯡꯃꯛꯇ ꯁꯤꯟꯅꯕꯤꯔꯝꯕ ꯑꯗꯨꯒꯨꯝꯕ ꯅꯨꯃꯤꯠꯇꯨ ꯉꯁꯤꯗꯤ 75th ꯍꯥꯏꯕ ꯇꯥꯔꯦ, ꯆꯍꯤ 75 ꯃꯄꯨꯡ ꯐꯥꯔꯛꯄꯁꯦ, ꯃꯁꯤꯗ ꯑꯩꯈꯣꯏ ꯈꯨꯗꯤꯡꯃꯛꯅ, ꯑꯩꯈꯣꯏ ꯈꯨꯗꯤꯡꯃꯛꯀꯤ, ꯚꯥꯔꯠꯇ ꯂꯩꯕ ꯅꯥꯒꯔꯤꯛ ꯈꯨꯗꯤꯡꯃꯛ, ꯑꯩꯈꯣꯏ ꯈꯨꯗꯤꯡꯃꯛꯀꯤ, ꯃꯅꯤꯄꯨꯔꯗ ꯂꯩꯕ ꯅꯥꯒꯔꯤꯛ ꯈꯨꯗꯤꯡꯃꯛꯀꯤ ꯑꯩꯈꯣꯏꯅ ꯌꯦꯡꯒꯗꯕꯁꯦ, ꯃꯇꯝ ꯃꯇꯝꯒꯤ ꯁꯔꯀꯥꯔꯗꯤ ꯁꯔꯀꯥꯔ ꯑꯃꯃꯨꯛ ꯂꯩꯒꯅꯤ, ꯁꯔꯀꯥꯔ ꯑꯃꯃꯨꯛ ꯆꯠꯈꯤꯅꯤ, ꯁꯔꯀꯥꯔ ꯑꯃꯃꯨꯛ ꯂꯥꯛꯀꯅꯤ꯫ ꯇꯧꯕꯇꯕꯨ ꯃꯇꯝ ꯃꯇꯝꯒꯤ ꯁꯔꯀꯥꯔꯗꯨꯅ ꯁꯦꯟꯇꯔꯗ ꯂꯩꯕ MLAꯒꯤ ꯒꯚꯔꯟꯃꯦꯟꯠ ꯑꯣꯏꯕ ꯌꯥꯏ꯫ ꯍꯧꯖꯤꯛꯀꯤ ꯀꯟꯇꯦꯛꯁꯇꯅꯤꯀꯣ ꯑꯩꯅ ꯄꯟꯖꯔꯤꯁꯦ꯫ ꯃꯅꯤꯄꯨꯔꯗ ꯂꯩꯕ BJPꯅ ꯂꯨꯆꯤꯡꯕ ꯁꯔꯀꯥꯔ ꯑꯣꯏꯕ ꯌꯥꯏ꯫ ꯁꯪꯕꯤꯙꯥꯟꯒꯤ ꯄ꯭ꯔꯣꯚꯤꯖꯟ ꯃꯌꯥꯝ ꯌꯥꯎꯔꯤꯕꯁꯦ, ꯃꯁꯤꯒꯤ ꯃꯇꯨꯡ ꯏꯟꯅ ꯆꯠꯂꯤꯕ꯭ꯔꯥ, ꯃꯁꯤ ꯚꯥꯏꯑꯣꯂꯦꯠ ꯇꯧꯔꯕ꯭ꯔꯥ ꯇꯧꯗꯕ꯭ꯔꯥ ꯍꯥꯏꯕꯁꯦ꯫ ꯑꯗꯨꯒ ꯑꯩꯈꯣꯏ ꯑꯣꯄꯣꯖꯤꯁꯟꯅꯦꯅ ꯍꯥꯏꯖꯕꯒꯤ ꯋꯥ ꯅꯠꯆꯗꯦꯀꯣ, ꯁꯦꯟꯇꯔꯗ ꯂꯩꯔꯤꯕ NDAꯒꯤ ꯒꯚꯔꯟꯃꯦꯟꯠ ꯁ꯭ꯔꯤ ꯅꯔꯦꯟꯗ꯭ꯔ ꯃꯣꯗꯤ, ꯃꯅꯤꯄꯨꯔꯗꯅ ꯂꯩꯔꯤꯕ BJPꯒꯤ ꯁꯔꯀꯥꯔ, ꯁ꯭ꯔꯤ ꯕꯤꯔꯦꯟꯅ ꯂꯨꯆꯤꯡꯕ ꯁꯔꯀꯥꯔꯁꯦ, ꯑꯩꯈꯣꯏ ꯑꯣꯄꯣꯖꯤꯁꯟꯅꯦꯅ ꯃꯣꯏꯗ ꯆꯥꯔꯖ ꯇꯧꯕꯒꯤ ꯋꯥ ꯅꯠꯇꯕ, ꯐꯦꯛ ꯉꯥꯛꯇꯅꯤ ꯑꯩꯈꯣꯏꯅ ꯍꯥꯏꯖꯔꯤꯁꯦ꯫ ꯃꯣꯏ ꯁꯪꯕꯤꯙꯥꯟꯁꯦ ꯃꯁꯤꯒꯤ ꯃꯇꯨꯡ ꯏꯟꯅ ꯆꯠꯂꯤꯕ ꯆꯠꯇꯕ꯭ꯔꯥ? ꯁꯪꯕꯤꯙꯥꯟ ꯗꯔꯀꯥꯔ ꯂꯩꯇꯦ, ꯑꯥꯏꯟ ꯗꯔꯀꯥꯔ ꯂꯩꯇꯦ, ꯑꯩꯈꯣꯏ ꯇꯧꯅꯤꯡꯕ ꯇꯧꯔꯒ ꯂꯣꯏꯔꯦꯅ ꯆꯠꯂꯤꯕ꯭ꯔꯥ? ꯑꯩꯈꯣꯏ ꯍꯟꯅ ꯍꯟꯅ ꯅꯩꯅꯔꯤꯕꯅꯤ꯫ ꯁꯪꯕꯤꯙꯥꯟꯒꯤꯁꯤꯗ ꯌꯥꯎꯔꯤꯕ ꯄ꯭ꯔꯣꯚꯤꯖꯟ ꯍꯥꯏꯇꯥꯔꯦ, ꯀꯣꯟꯁꯇꯤꯇ꯭ꯌꯨꯁꯟꯗ ꯌꯥꯎꯔꯤꯕꯁꯦ, ꯏꯂꯦꯛꯇꯦꯠ ꯃꯦꯕꯤ ꯂꯣꯀꯦꯜ ꯕꯣꯗꯤ ꯈꯪꯗꯦ, MLA ꯈꯪꯗꯦ, ꯄꯥꯔꯂꯤꯌꯥꯃꯦꯟꯠꯀꯤ ꯈꯪꯗꯦ, ꯆꯍꯤ 5 ꯐꯥꯔꯛꯑꯗꯤ ꯃꯥꯒꯤ ꯇꯥꯔꯝꯗꯨ ꯂꯣꯏꯔꯒꯗꯤ ꯑꯃꯨꯛ ꯏꯂꯦꯛꯁꯟ ꯇꯧꯕꯤꯕ ꯍꯥꯏꯕꯁꯦ ꯃꯁꯥꯅ ꯇꯥꯕ ꯅꯠꯇ꯭ꯔꯕ? ꯃꯁꯤ ꯑꯣꯇꯣꯃꯦꯇꯤꯛ ꯅꯠꯇ꯭ꯔꯥ? ꯋꯤꯗꯥꯎꯠ ꯑꯦꯅꯤ ꯔꯤꯖꯟ ꯏꯂꯦꯛꯁꯟ ꯇꯧꯗꯕ ꯍꯥꯏꯕꯁꯦ violation of the constitution, ꯁꯤ ꯑꯩꯈꯣꯏ ꯑꯣꯄꯣꯖꯤꯁꯟꯅꯦꯅ ꯃꯣꯏꯅ ꯆꯩꯕꯒꯤ ꯋꯥ ꯅꯠꯇꯦꯕ꯫ ꯁꯔꯀꯥꯔ ꯄꯥꯏꯔꯤꯕ BJPꯅ ꯑꯃꯨꯛꯇ ꯈꯨꯝꯃꯛꯑꯣꯕ꯫ ꯁꯪꯕꯤꯙꯥꯟꯒꯤ ꯄ꯭ꯔꯣꯚꯤꯖꯟꯁꯦ ꯚꯥꯏꯑꯣꯂꯦꯠ ꯇꯧꯔꯤꯕ꯭ꯔꯥ ꯇꯧꯗꯕ꯭ꯔꯥ ꯍꯥꯏꯕꯁꯦ, ꯃꯁꯤ ꯑꯩꯈꯣꯏ ꯈꯨꯗꯤꯡꯃꯛꯅ, ꯑꯩꯈꯣꯏ ꯗꯤꯃꯣꯀ꯭ꯔꯦꯁꯤ ꯆꯠꯄ ꯂꯩꯄꯥꯛꯇꯗꯤ ꯑꯩꯈꯣꯏ ꯈꯨꯗꯤꯡꯃꯛꯀꯤ ꯍꯛ ꯂꯩ, ꯔꯥꯏꯠ ꯂꯩ꯫ ꯅꯣ, ꯁꯣꯔꯤ, ꯌꯥꯔꯣꯏ꯫ ꯅꯣꯏꯅ ꯁꯪꯕꯤꯙꯥꯟꯒꯤ ꯄ꯭ꯔꯣꯚꯤꯖꯟꯁꯤ ꯚꯥꯏꯑꯣꯂꯦꯠ ꯇꯧꯔꯒ ꯅꯝꯐꯨꯗ ꯗꯤꯛꯇꯦꯇꯔꯒꯤ ꯁꯥꯁꯟ ꯇꯧꯕ ꯌꯥꯏ꯫ ꯁꯤ ꯗꯤꯛꯇꯦꯇꯔꯒꯤ ꯂꯩꯄꯥꯛ ꯅꯠꯇꯦ, ꯁ꯭ꯇꯦꯠ ꯅꯠꯇꯦ ꯍꯥꯏꯁꯦ ꯑꯩꯈꯣꯏ ꯈꯨꯗꯤꯡꯃꯛꯅ ꯂꯥꯎꯕ ꯌꯥꯏ꯫ ꯑꯩꯅ ꯑꯦꯛꯖꯥꯝꯄꯜ ꯑꯃꯈꯛ ꯊꯝꯖꯕꯒꯤ ꯋꯥꯅꯤꯀꯣ꯫ ꯑꯗꯨꯗ ꯅꯠꯇꯅ ꯑꯇꯩ ꯑꯇꯩ ꯑꯦꯔꯤꯌꯥ ꯈꯔꯗ ꯁꯦꯟꯇꯔꯗ ꯄꯥꯜꯂꯤꯕ ꯁꯔꯀꯥꯔ, ꯃꯔꯨꯑꯣꯏꯅ ꯃꯅꯤꯄꯨꯔꯗ ꯄꯥꯜꯂꯤꯕ ꯁ꯭ꯇꯦꯠ ꯒꯚꯔꯟꯃꯦꯟꯠꯁꯦ ꯑꯥꯏꯟ ꯂꯣ ꯆꯠꯄꯒꯤ ꯋꯥ ꯂꯩꯇ꯭ꯔꯦ꯫ ꯑꯩꯈꯣꯏꯗ ꯅꯝꯐꯨꯗ ꯁꯥꯁꯟ ꯇꯧꯒꯅꯤ꯫ ꯃꯗꯨꯒꯤ ꯃꯥꯌꯣꯛꯇ ꯑꯦꯅꯤ ꯖꯔꯅꯦꯂꯤꯁ ꯈꯪꯗꯦ, ꯑꯦꯅꯤ ꯄꯣꯂꯤꯇꯤꯀꯦꯜ ꯄꯥꯔꯇꯤ ꯈꯪꯗꯦ, ꯑꯣꯄꯣꯖꯤꯁꯟ ꯈꯪꯗꯦ, ꯑꯃ ꯈꯪꯗꯦ, ꯑꯃ ꯈꯪꯗꯦ, ꯃꯉꯣꯟꯗ "ꯃꯁꯤꯗꯤ ꯐꯠꯇꯦ, ꯇꯧꯒꯅꯨ" ꯍꯥꯏꯕ ꯀꯟꯁꯇ꯭ꯔꯛꯇꯤꯚ ꯁꯖꯦꯁꯟ ꯄꯤꯔꯤꯅꯦꯁꯨ ꯈꯪꯗꯦ, ꯑꯃꯁꯨ ꯈꯪꯗꯦ꯫ ꯁꯔꯀꯥꯔꯒꯤ ꯃꯥꯌꯣꯛꯇ ꯍꯦꯛ ꯉꯥꯡꯉꯒꯗꯤ ꯁꯦꯀ꯭ꯌꯨꯔꯤꯇꯤ ꯐꯣꯔꯁ ꯊꯥꯖꯔꯒ ꯅꯩꯒꯗꯕꯅꯤ꯫ ꯑꯃꯨꯛ ꯍꯟꯅ ꯉꯥꯡꯕ ꯉꯝꯗꯅꯕ, ꯑꯃꯨꯛ ꯍꯟꯅ ꯍꯧꯒꯠꯂꯛꯄ ꯉꯝꯗꯅꯕ, ꯑꯃꯨꯛ ꯍꯟꯅ ꯉꯥꯡꯕ ꯉꯝꯗꯅꯕ ꯇꯧꯔꯤꯕ, ꯆꯠꯊꯔꯤꯕ ꯃꯌꯥꯝ ꯄꯨꯝꯅꯃꯛꯁꯦ ꯁꯪꯕꯤꯙꯥꯟꯒꯤ ꯄ꯭ꯔꯣꯚꯤꯖꯟꯒꯤ ꯃꯥꯌꯣꯛꯇ ꯇꯧꯕꯅꯤ꯫ ꯗꯤꯛꯇꯦꯇꯔꯒꯤ ꯁꯥꯁꯟꯅꯦꯕ꯫ ꯍꯥꯏꯔꯣꯏꯗꯕꯒꯤ ꯃꯔꯝ ꯀꯔꯤ ꯂꯩꯌꯦꯕ? ꯑꯗꯣ ꯗꯤꯛꯇꯦꯇꯔꯒꯤ ꯁꯥꯁꯟ ꯆꯠꯄꯁꯤꯗꯤ ꯗꯦꯃꯣꯀ꯭ꯔꯦꯁꯤ ꯆꯠꯄ ꯂꯩꯕꯥꯛꯇꯗꯤ ꯀꯨꯏꯗꯤ ꯀꯨꯏꯔꯣꯏꯕ꯫ ꯂꯣꯏꯔꯝꯗꯥꯏꯒꯤ ꯍꯥꯏꯔ ꯃꯨꯠꯂꯝꯗꯥꯏꯒꯤ ꯑꯍꯜ ꯂꯃꯟꯅ ꯍꯥꯏꯅꯕꯗꯣ, ꯊꯥꯡꯃꯩꯒ ꯍꯥꯏꯕꯗꯣ, ꯑꯗꯨꯒꯨꯝꯕꯅꯤ꯫ ꯑꯗꯨꯅ ꯑꯩꯈꯣꯏꯅ ꯍꯥꯏꯖꯔꯤꯕꯁꯤꯗꯤ ꯑꯩꯈꯣꯏ ꯑꯣꯄꯣꯖꯤꯁꯟꯅꯤ ꯍꯥꯏꯅ ꯌꯥꯝꯅ ꯆꯤꯞ ꯄꯣꯄꯨꯂꯥꯔꯤꯇꯤ ꯇꯥꯟꯅꯅꯕꯒꯤ ꯋꯥ ꯉꯥꯡꯖꯕꯒꯤ ꯋꯥ ꯅꯠꯇꯦ꯫ ꯅꯣ, ꯌꯥꯔꯣꯏ꯫ ꯑꯩꯈꯣꯏ ꯗꯦꯃꯣꯀ꯭ꯔꯦꯁꯤ ꯆꯠꯄ ꯃꯅꯤꯄꯨꯔꯒꯨꯝꯕꯗ ꯅꯣꯏ ꯅꯝꯐꯨꯗ ꯇꯧꯅꯨ, ꯇꯧꯅꯨ ꯇꯧꯕ ꯌꯥꯔꯣꯏ꯫ ꯃꯁꯤꯗꯤ ꯉꯝꯃꯤ ꯍꯥꯏꯅ ꯇꯧꯕ ꯌꯥꯔꯣꯏ ꯍꯥꯏꯕꯁꯤ ꯑꯩꯈꯣꯏ ꯈꯨꯗꯤꯡꯃꯛꯅ ꯉꯁꯤꯒꯤ ꯅꯨꯡꯉꯥꯏꯔꯕ ꯚꯥꯔꯠꯀꯤ ꯁꯪꯕꯤꯙꯥꯟ ꯁꯦꯝꯈꯤꯕꯒꯤ ꯍꯥꯏꯕ ꯇꯥꯔꯦ, 75ꯔꯛ ꯁꯨꯕ ꯅꯨꯃꯤꯠꯁꯤꯗ ꯑꯩꯈꯣꯏ ꯈꯨꯗꯤꯡꯃꯛꯀꯤ ꯍꯛ, ꯔꯥꯏꯠ, ꯃꯁꯤ ꯑꯦꯛꯁꯔꯁꯥꯏꯁ ꯇꯧꯗꯨꯅ ꯃꯅꯤꯄꯨꯔꯗ ꯂꯩꯕ ꯄ꯭ꯔꯖꯥꯁꯤꯡ ꯈꯪꯉꯝꯃꯣꯏ ꯍꯥꯏꯕꯒꯤ ꯋꯥ ꯅꯠꯆꯗꯦ꯫ ꯑꯩꯈꯣꯏ ꯄꯨꯝꯅꯃꯛ ꯇꯥꯟꯅ ꯇꯤꯛꯅꯗꯅ ꯇꯧꯔꯒ ꯑꯩꯈꯣꯏꯒꯤ ꯀꯩꯅꯣꯗ ꯒꯅꯇꯟꯇ꯭ꯔꯒꯤ ꯑꯁꯦꯡꯕ ꯃꯁꯛꯇꯨ ꯎꯠꯅꯅꯕ ꯑꯩꯈꯣꯏ ꯄ꯭ꯔꯖꯥꯁꯤꯡꯗ ꯆꯠꯄ ꯇꯥꯏ, ꯄ꯭ꯔꯖꯥꯁꯤꯡꯗ ꯎꯅꯕ ꯇꯥꯏ꯫ ꯁꯤꯅ ꯁꯨꯝ ꯁꯨꯃꯥꯏꯅ ꯁꯨꯝ ꯇꯧꯗꯨꯅ ꯆꯠꯈ꯭ꯔꯒꯗꯤ ꯑꯥꯏꯟ ꯂꯩꯇ꯭ꯔꯦ, ꯁꯥꯟꯇꯤ ꯂꯩꯇ꯭ꯔꯦ, ꯃꯤꯒꯤ ꯃꯄꯨꯟꯁꯤ ꯀꯟꯕ ꯉꯝꯗ꯭ꯔꯦ, ꯃꯤꯒꯤ ꯄ꯭ꯔꯣꯄꯔꯇꯤ ꯉꯥꯛꯄ ꯉꯝꯗ꯭ꯔꯦ꯫ ꯁꯤꯗꯤ ꯃꯈꯥ ꯇꯥꯅ ꯃꯣꯏ ꯑꯃꯨꯛ ꯁꯥꯁꯣꯟ ꯇꯧꯕꯒꯤ ꯔꯥꯏꯠ ꯂꯩꯇ꯭ꯔꯦ ꯍꯥꯏꯕꯁꯦ ꯑꯩꯈꯣꯏ ꯄꯨꯝꯅꯃꯛ ꯂꯥꯎꯕ ꯗꯔꯀꯥꯔ ꯑꯣꯏ꯫ ꯑꯗꯨꯅ ꯑꯩꯈꯣꯏꯒꯤ ꯁꯪꯕꯤꯙꯥꯟꯁꯦ, ꯑꯗꯨꯅꯅꯤ ꯑꯩꯈꯣꯏꯒꯤ ꯏꯟꯗꯤꯌꯥ ꯕ꯭ꯂꯣꯛ ꯍꯥꯏꯕ ꯇꯥꯔꯦ, ꯁꯦꯟꯇꯔꯗ ꯏꯟꯗꯤꯌꯥ ꯕ꯭ꯂꯣꯛ, ꯃꯅꯤꯄꯨꯔꯗꯁꯨ ꯏꯟꯗꯤꯌꯥ ꯕ꯭ꯂꯣꯛꯀꯤ ꯆꯦꯞꯇꯔ ꯂꯩꯔꯤꯕ ꯑꯩꯈꯣꯏ ꯈꯨꯗꯤꯡꯃꯛꯅ ꯒꯅꯇꯟꯇ꯭ꯔ ꯀꯟꯕ, ꯁꯪꯕꯤꯙꯥꯟꯕꯨ ꯄ꯭ꯔꯣꯇꯦꯛ ꯇꯧꯕ, ꯄ꯭ꯔꯤꯖꯥꯔꯚ ꯇꯧꯅꯅꯕ ꯑꯩꯈꯣꯏ ꯈꯨꯗꯤꯡꯃꯛ ꯄꯨꯂꯞ ꯍꯧꯒꯠꯃꯤꯟꯅꯗꯨꯅ ꯑꯥꯏꯟ ꯂꯩꯇ꯭ꯔꯕ ꯂꯩꯄꯥꯛꯁꯦ ꯑꯃꯨꯛ ꯍꯟꯅ ꯁꯥꯟꯇꯤ ꯂꯥꯛꯑꯕ ꯃꯇꯝꯗ ꯏꯍꯥꯟ ꯍꯥꯟꯕꯗ ꯄꯤꯁ ꯔꯦꯁꯇꯣꯔ ꯇꯧꯗꯨꯅ, then ꯑꯗꯨꯗꯒꯤ ꯁꯪꯕꯤꯙꯥꯟꯒꯤ ꯄ꯭ꯔꯣꯕꯤꯖꯟ ꯃꯌꯥꯝꯁꯤꯡꯁꯦ ꯃꯊꯪ ꯃꯊꯪ ꯁꯥꯟꯇꯤ ꯂꯥꯛꯑ ꯃꯇꯨꯡꯗꯗꯤ, ꯁꯪꯕꯤꯙꯥꯟꯒꯤ ꯄ꯭ꯔꯣꯕꯤꯖꯟ ꯃꯌꯥꯝꯁꯤꯡꯁꯦ ꯃꯊꯪ ꯃꯊꯪ ꯚꯥꯏꯑꯣꯂꯦꯠ ꯇꯧꯕ ꯖꯒꯥꯁꯤꯡꯗ ꯑꯩꯈꯣꯏ ꯃꯌꯥꯝ ꯆꯪꯅ ꯇꯧꯔꯒ, "ꯅꯣ, ꯁꯤꯗꯤ ꯌꯥꯔꯣꯏ" ꯍꯥꯏꯕ ꯑꯗꯨꯒꯨꯝꯕ ꯈꯣꯜꯂꯥꯎ ꯑꯃ ꯗꯔꯀꯥꯔ ꯂꯥꯛꯑꯦ ꯍꯥꯏꯗꯨꯅ ꯉꯁꯤꯒꯤ ꯅꯨꯡꯉꯥꯏꯔꯕ ꯚꯥꯔꯠꯀꯤ ꯁꯪꯕꯤꯙꯥꯟ ꯁꯦꯝꯈꯤꯕꯒꯤ 75ꯔꯛ ꯁꯨꯕ ꯅꯨꯃꯤꯠ ꯑꯁꯤꯗ ꯂꯦꯡꯖꯤꯟꯕꯤꯔꯤꯕ ꯃꯌꯥꯝ ꯄꯨꯝꯅꯃꯛꯀꯤ ꯃꯐꯝꯗ ꯄꯥꯔꯇꯤꯒꯤ ꯇꯔꯞꯇꯒꯤ ꯍꯥꯏꯕ ꯇꯥꯔꯦ, ꯃꯅꯤꯄꯨꯔꯒꯤ ꯂꯩꯔꯤꯕ ꯆꯤꯡ ꯑꯃꯁꯨꯡ ꯇꯝꯗ ꯂꯩꯃꯤꯟꯅꯔꯤꯕ ꯏꯆꯤꯟ ꯏꯅꯥꯎ ꯃꯌꯥꯝ ꯄꯨꯝꯅꯃꯛꯀꯤ ꯃꯐꯝꯗ ꯂꯥꯛꯄꯤꯔꯤꯕ ꯃꯤꯗꯤꯌꯥꯒꯤ ꯊ꯭ꯔꯨꯗꯒꯤ ꯑꯩ ꯑꯄꯤꯜꯁꯤ ꯇꯧꯖꯕꯅꯤ꯫ ꯑꯗꯨꯒ ꯅꯨꯡꯉꯥꯏꯕꯁꯦ ꯑꯩ ꯐꯣꯡꯗꯣꯛꯆꯕꯅꯤ ꯍꯥꯏꯕ ꯋꯥꯐꯝ ꯈꯔꯁꯤ ꯑꯩ ꯊꯝꯖꯒꯦ꯫ ꯁ꯭ꯋꯥꯏꯗ꯫